ꯆꯥꯟꯗꯦꯜꯗ ꯔꯦꯝꯞꯀꯤ ꯃꯈꯥꯗ ꯅꯨꯃꯤꯠ 3ꯅꯤ ꯆꯠꯊꯔꯛꯄ ꯐꯣꯇꯣꯒ꯭ꯔꯥꯐꯤ ꯇ꯭ꯔꯦꯅꯤꯡ ꯂꯣꯏꯁꯤꯟꯈ꯭ꯔꯦ꯫ RAMP, Raising and Accelerating MSME Performanceꯀꯤ ꯃꯈꯥꯗ DFO ꯆꯥꯟꯗꯦꯜꯅ ꯁꯤꯟꯗꯨꯅ ꯆꯥꯟꯗꯦꯜꯒꯤ ꯃꯥꯀꯥ ꯍꯣꯜꯗ ꯃꯤꯑꯣꯏ 50 ꯔꯣꯝꯅ ꯁꯔꯨꯛ ꯌꯥꯗꯨꯅ ꯅꯨꯃꯤꯠ 3ꯅꯤ ꯆꯠꯊꯔꯛꯄ ꯐꯣꯇꯣꯒ꯭ꯔꯥꯐꯤ ꯑꯃꯗꯤ ꯚꯤꯗꯤꯑꯣꯒ꯭ꯔꯥꯐꯤꯒꯤ ꯋꯥꯔꯛꯁꯣꯞ ꯀꯝ ꯇ꯭ꯔꯦꯅꯤꯡ ꯉꯁꯤ ꯂꯣꯏꯁꯤꯟꯈ꯭ꯔꯦ꯫ ꯉꯁꯤꯒꯤ ꯇ꯭ꯔꯦꯅꯤꯡ ꯂꯣꯏꯁꯤꯟꯕꯒꯤ ꯊꯧꯔꯝꯗ ꯗꯣꯛꯇꯔ ꯑꯦꯟ ꯃꯨꯅꯥꯜ ꯃꯩꯇꯩ, DFO ꯆꯥꯟꯗꯦꯜꯅ chief guest, and Deepa, range forest officer ꯆꯥꯟꯗꯦꯜꯅ president ꯑꯃꯗꯤ SNG Pearson ꯑꯅꯥꯎ, ꯁ꯭ꯇꯦꯠ ꯑꯦꯋꯥꯔꯗꯤ ꯑꯃꯗꯤ ꯁꯦꯀ꯭ꯔꯦꯇꯔꯤ ꯂꯝꯕꯨꯡ ꯚꯤꯂꯦꯖ, ꯂꯣꯏꯅꯅ ST ꯋꯥꯡꯒ꯭ꯔꯤꯡ, ꯖꯤꯟꯅꯤꯝ ꯑꯦꯟꯇꯔꯄ꯭ꯔꯥꯏꯖꯀꯤ ꯃꯄꯨꯅ ꯒꯦꯁ ꯑꯣꯐ ꯑꯣꯅꯔꯁꯤꯡ ꯑꯣꯏꯅ ꯁꯔꯨꯛ ꯌꯥꯈꯤ꯫ ꯉꯁꯤꯒꯤ ꯋꯥꯔꯛꯁꯣꯞ ꯀꯝ ꯇ꯭ꯔꯦꯅꯤꯡ ꯄ꯭ꯔꯣꯒ꯭ꯔꯥꯝ ꯂꯣꯏꯁꯤꯟꯈꯤꯕꯒ ꯃꯔꯤ ꯂꯩꯅꯅ ꯗꯣꯛꯇꯔ ꯑꯦꯟ ꯃꯨꯅꯥꯜ ꯃꯩꯇꯩ, DFO ꯆꯥꯟꯗꯦꯜꯅ ꯍꯥꯏꯈꯤꯕꯗ, ꯆꯥꯟꯗꯦꯜꯗ ꯔꯦꯝꯞꯀꯤ ꯃꯈꯥꯗ ꯍꯟꯗꯛ ꯆꯍꯤ ꯑꯁꯤꯗ ꯇꯣꯉꯥꯟ ꯇꯣꯉꯥꯟꯕ ꯏꯀꯣ ꯇꯨꯔꯤꯖꯝꯒ ꯃꯔꯤ ꯂꯩꯅꯕ ꯍꯤꯔꯝꯁꯤꯡ, ꯍꯣꯝꯁ꯭ꯇꯦ, ꯅꯦꯆꯔꯦꯜ ꯗꯥꯏꯌꯤꯡ, ꯋꯥ ꯑꯃꯁꯨꯡ ꯂꯤꯒꯤ ꯄꯣꯠꯊꯣꯛ ꯁꯥꯕ ꯑꯃꯗꯤ ꯃꯍꯧꯁꯥꯗꯒꯤ ꯁꯤꯖꯤꯟꯅꯔꯛꯄ ꯂꯤꯛꯀꯣꯟ ꯁꯥꯕꯒꯤ ꯇ꯭ꯔꯦꯅꯤꯡ ꯃꯔꯤ ꯄꯥꯡꯊꯣꯛꯈ꯭ꯔꯦ꯫ ꯑꯗꯨꯒ ꯉꯁꯤꯅ ꯅꯨꯃꯤꯠ 3ꯅꯤꯒꯤ ꯐꯣꯇꯣꯒ꯭ꯔꯥꯐꯤ ꯑꯦꯟ ꯚꯤꯗꯤꯑꯣꯒ꯭ꯔꯥꯐꯤꯒꯤ ꯇ꯭ꯔꯦꯅꯤꯡ ꯂꯣꯏꯁꯤꯜꯂꯕꯅꯤ꯫ ꯃꯁꯤꯗ ꯐꯣꯔꯦꯁ ꯗꯤꯄꯥꯔꯠꯃꯦꯟꯠꯅ ꯊꯝꯂꯤꯕ ꯄꯥꯟꯗꯝꯗꯤ ꯆꯥꯟꯗꯦꯜꯕꯨ ꯍꯤꯔꯝ ꯈꯨꯗꯤꯡꯗ ꯆꯥꯎꯈꯠꯄ ꯗꯤꯁꯇ꯭ꯔꯤꯛ ꯑꯃ ꯑꯣꯏꯍꯟꯕ ꯍꯥꯏꯕ ꯑꯁꯤꯅꯤ꯫ ꯂꯝꯗꯝ ꯑꯃ ꯆꯥꯎꯈꯠꯄꯗ ꯂꯝꯗꯝ ꯑꯗꯨꯒꯤ ꯃꯤꯑꯣꯏꯁꯤꯡꯒꯤ ꯑꯆꯧꯕ ꯊꯧꯗꯥꯡ ꯂꯩ꯫ ꯔꯦꯝꯞꯀꯤ ꯃꯈꯥꯗ ꯍꯤꯔꯝ ꯃꯉꯥꯗ ꯗꯤꯁꯇ꯭ꯔꯤꯛ ꯑꯁꯤꯒꯤ ꯅꯨꯄꯤ ꯌꯥꯎꯅ ꯃꯤꯑꯣꯏ ꯄꯨꯟꯅ 350 ꯔꯣꯝꯗ ꯇ꯭ꯔꯦꯅꯤꯡꯁꯤꯡ ꯄꯤꯔꯕꯅꯤꯅ ꯆꯥꯟꯗꯦꯜꯗ ꯃꯤꯑꯣꯏ ꯈꯔꯗꯤ ꯁꯨꯛꯁꯣꯏ ꯁꯣꯏꯗꯅ ꯃꯁꯥꯅ ꯃꯁꯥꯕꯨ ꯊꯕꯛ ꯄꯤꯖꯕ ꯉꯝꯂꯒꯅꯤ꯫ ꯃꯤꯑꯣꯏ ꯈꯨꯗꯤꯡꯃꯛꯄꯨ ꯁꯔꯀꯥꯔꯅ ꯊꯕꯛ ꯄꯤꯕ ꯍꯥꯏꯕ ꯑꯁꯤꯗꯤ ꯑꯣꯏꯊꯣꯛꯂꯣꯏ꯫ ꯃꯔꯝ ꯑꯁꯤꯅ ꯂꯥꯏꯔꯤꯛ ꯂꯥꯏꯁꯨ ꯍꯩꯔꯕ ꯅꯍꯥꯁꯤꯡꯅ ꯁꯔꯀꯥꯔꯒꯤ ꯊꯕꯛ ꯊꯤꯕꯒꯤ ꯃꯍꯨꯠꯇ ꯑꯁꯤꯒꯨꯝꯕ ꯔꯦꯝꯞꯀꯤ ꯃꯈꯥꯗ ꯆꯠꯊꯔꯛꯄ ꯇ꯭ꯔꯦꯅꯤꯡꯁꯤꯡ ꯌꯥꯎꯁꯤꯟꯕꯤꯔꯛꯄ ꯑꯁꯤꯃꯛ ꯆꯥꯟꯗꯦꯜꯒꯤꯗ ꯅꯠꯇꯅ ꯃꯅꯤꯄꯨꯔꯒꯤ ꯃꯥꯏ ꯄꯥꯛꯄꯅꯤ ꯍꯥꯏꯅ ꯗꯣꯛꯇꯔ ꯑꯦꯟ ꯃꯨꯅꯥꯜ ꯃꯩꯇꯩꯅ ꯇꯤꯟꯈꯤꯕ ꯃꯤꯌꯥꯝꯗ ꯊꯝꯈꯤ꯫ ꯗꯣꯛꯇꯔ ꯑꯦꯟ ꯃꯨꯅꯥꯜ ꯃꯩꯇꯩꯅ ꯃꯈꯥ ꯇꯥꯅ ꯍꯥꯏꯈꯤꯕꯗ, ꯍꯟꯗꯛ ꯄꯤꯔꯤꯕ ꯇ꯭ꯔꯦꯅꯤꯡ ꯃꯈꯜꯁꯤꯡ ꯑꯁꯤ ꯍꯥꯟꯅꯗꯒꯤ ꯈꯔ ꯅꯧꯕ ꯑꯣꯏꯔꯕꯁꯨ, ꯉꯁꯤꯒꯤ ꯆꯥꯎꯈꯠꯂꯛꯂꯤꯕ ꯇꯨꯔꯤꯖꯝ ꯏꯟꯗꯁꯇ꯭ꯔꯤꯗ ꯗꯔꯀꯥꯔ ꯂꯩꯕ ꯃꯆꯥꯛ ꯉꯥꯛꯇꯅꯤ꯫ ꯃꯔꯝ ꯑꯁꯤꯅ ꯇ꯭ꯔꯦꯅꯤ ꯈꯨꯗꯤꯡꯅ ꯇꯨꯡꯒꯤ ꯄꯨꯟꯁꯤꯗ ꯇ꯭ꯔꯦꯅꯤꯡꯗ ꯐꯪꯈꯤꯕ ꯋꯥꯈꯜ ꯂꯧꯁꯤꯡꯁꯤꯡ ꯁꯤꯖꯤꯟꯅꯕꯤꯗꯨꯅ ꯍꯤꯡꯅꯕꯒꯤ ꯂꯝꯕꯤ ꯁꯦꯝꯕꯗ ꯅꯠꯇꯅ ꯆꯥꯎꯈꯠꯄ ꯆꯥꯟꯗꯦꯜ ꯑꯃꯗꯤ ꯃꯅꯤꯄꯨꯔ ꯑꯣꯏꯍꯜꯂꯁꯤ ꯍꯥꯏꯅ ꯃꯤꯌꯥꯝꯗ ꯑꯥꯄꯤꯜ ꯇꯧꯈꯤ꯫ ꯖꯤꯟꯅꯤꯝ ꯑꯦꯟꯇꯔꯄ꯭ꯔꯥꯏꯖ ꯆꯥꯟꯗꯦꯜꯒꯤ ꯃꯄꯨ ST ꯋꯥꯡꯒ꯭ꯔꯤꯡꯅ ꯒꯦꯁ ꯑꯣꯐ ꯑꯣꯅꯔꯒꯤ ꯋꯥꯐꯝ ꯄꯤꯔꯗꯨꯅ ꯍꯥꯏꯈꯤꯕꯗ, ꯃꯍꯥꯛ ꯍꯟꯗꯛ ꯔꯦꯝꯞꯀꯤ ꯃꯈꯥꯗ ꯑꯁꯥꯝꯒꯤ ꯀꯥꯖꯤꯔꯪꯒꯥ ꯌꯥꯎꯅ ꯃꯐꯝ ꯀꯌꯥꯗ ꯑꯦꯛꯁꯄꯣꯖꯔ ꯇ꯭ꯔꯦꯅꯤꯡꯁꯤꯡ ꯌꯥꯎꯔꯨꯔꯦ꯫ ꯃꯁꯤꯗ ꯃꯍꯥꯛꯅ ꯑꯁꯥꯝꯒꯤ ꯂꯩꯍꯧꯔꯤꯕ ꯃꯐꯝꯁꯤꯡ ꯑꯗꯨꯅ ꯆꯥꯟꯗꯦꯜꯗꯒꯤ ꯍꯦꯟꯕ ꯅꯠꯇꯦ, ꯇꯧꯕꯇꯕꯨ ꯑꯩꯈꯣꯏꯅ ꯃꯐꯝꯁꯤꯡ ꯑꯁꯤ ꯁꯦꯝꯒꯠꯄ ꯋꯥꯠꯄꯒꯤꯅꯤ꯫ ꯍꯧꯖꯤꯛꯇꯤ ꯐꯣꯔꯦꯁ ꯗꯤꯄꯥꯔꯠꯃꯦꯟꯠꯅ ꯔꯦꯝꯞꯀꯤ ꯃꯈꯥꯗ ꯇ꯭ꯔꯦꯅꯤꯡ ꯀꯌꯥ ꯄꯤꯔꯕꯅꯤꯅ ꯇ꯭ꯔꯦꯅꯤꯡꯁꯤꯡ ꯑꯁꯤꯒꯤ ꯀꯥꯟꯅꯕ ꯂꯧꯔꯁꯤ ꯍꯥꯏꯅ ꯃꯍꯥꯛꯅꯁꯨ ꯇꯤꯟꯈꯤꯕ ꯃꯤꯌꯥꯝꯗ ꯑꯥꯄꯤꯜ ꯇꯧꯈꯤ꯫ SMG ꯗꯔꯁꯟ ꯇꯧꯔꯤꯕ ꯄ꯭ꯔꯣꯒ꯭ꯔꯥꯝꯁꯤꯒꯤ ꯁ꯭ꯄꯣꯛꯁꯄꯔꯁꯟ ꯑꯃꯗꯤ ꯑꯦꯛꯁꯄꯔꯠ ꯑꯣꯏꯅ ꯂꯧꯕꯤꯈꯤꯕ, ꯑꯗꯨꯒ ꯗꯤꯚꯤꯖꯟ SP ꯀꯥꯡꯂꯨꯞ, ꯂꯣꯏꯅꯅ ꯉꯁꯤ ꯂꯣꯏꯁꯤꯟꯕꯒꯤ ꯊꯧꯔꯝ ꯑꯁꯤꯗ ꯌꯥꯎꯕꯤꯔꯤꯕ ꯇ꯭ꯔꯦꯅꯤ ꯈꯨꯗꯤꯡꯃꯛ, ꯑꯗꯨꯒ ꯑꯩꯈꯣꯏꯒꯤ ꯁ꯭ꯇꯥꯐꯁꯤꯡ, ꯌꯥꯝ ꯋꯥꯅ ꯄ꯭ꯔꯣꯒ꯭ꯔꯥꯝꯁꯤꯡ ꯑꯁꯤ ꯄꯨꯟꯁꯤꯟꯖꯔꯛꯄꯅꯤ꯫ ꯑꯗꯨꯅ ꯄꯨꯝꯅꯃꯛꯄꯨ ꯑꯩ ꯁꯤꯟꯖꯔꯒ ꯏꯀꯥꯏ ꯈꯨꯝꯅꯖꯒꯦ꯫ RAMP, Raising and Accelerating MSME Performance ꯍꯥꯏꯗꯅ ꯁꯤꯒꯤ ꯃꯈꯥꯗ ꯑꯩꯈꯣꯏꯅ ꯁꯝꯊꯤꯡ ꯑꯦꯔꯤꯌꯥ ꯈꯔꯗ ꯈꯖꯤꯛꯇꯪ ꯑꯣꯏꯔꯒꯁꯨ ꯐꯒꯠꯄ ꯌꯥꯕ꯭ꯔꯥ ꯍꯥꯏꯕꯁꯤꯗ ꯄ꯭ꯔꯣꯒ꯭ꯔꯥꯝꯁꯤꯡ ꯑꯁꯤ ꯄꯥꯡꯊꯣꯛꯆꯔꯛꯄꯅꯤ꯫ ꯑꯍꯥꯟꯕꯗ ꯑꯩꯈꯣꯏ ꯍꯣꯝ ꯁ꯭ꯇꯦ ꯇꯧꯖꯈ꯭ꯔꯦ ꯂꯝꯐꯨꯗ, ꯑꯗꯒꯤ ꯕꯥꯝꯕꯨ ꯀꯦꯝꯁꯨ ꯇꯧꯖꯈ꯭ꯔꯦ, ꯑꯗꯒꯤ ꯅꯦꯆꯔ ꯒꯥꯔꯗꯦꯟ, ꯑꯗꯒꯤ ꯑꯦꯟꯇꯤꯛ ꯖ꯭ꯋꯦꯂꯔꯤ ꯑꯦꯟ ꯑꯣꯔꯅꯥꯃꯦꯟꯠꯀꯤꯁꯨ ꯇꯧꯖꯈ꯭ꯔꯦ꯫ ꯁꯤꯒꯤ ꯃꯈꯥ ꯇꯥꯔꯛꯄꯗ ꯉꯁꯤꯁꯤꯅ ꯐꯣꯇꯣꯒ꯭ꯔꯥꯐꯤ ꯑꯃꯁꯨꯡ ꯚꯤꯗꯤꯑꯣꯒ꯭ꯔꯥꯐꯤꯅꯤ꯫ ꯑꯗꯨꯒ ꯑꯩꯈꯣꯏ ꯑꯃꯗꯁꯨ ꯂꯩꯔꯤ, ꯃꯗꯨꯅ Hospitality, Tourist Guide and Nature Camp Management ꯍꯥꯏꯅ꯫ ꯁꯤꯒꯤꯁꯤꯡꯁꯤ ꯑꯁꯦꯡꯕꯗꯤ ꯍꯣꯁꯄꯤꯇꯥꯂꯤꯇꯤꯗ ꯇꯣꯉꯥꯟꯕ ꯇ꯭ꯔꯦꯅꯤꯡ ꯑꯃ, ꯅꯦꯆꯔ ꯀꯦꯝꯗ ꯇꯣꯉꯥꯟꯕ ꯀꯦꯝ ꯑꯃ, ꯑꯗꯒꯤ ꯇꯨꯔꯤꯁ ꯒꯥꯏꯗꯇ ꯇꯣꯉꯥꯟ ꯇꯣꯉꯥꯟꯕ ꯋꯥꯛꯁꯣꯞ ꯇꯧꯕ ꯌꯥꯕꯅꯦ꯫ ꯑꯗꯨꯕꯨ ꯑꯩꯈꯣꯏꯅ ꯄꯨꯟꯁꯤꯜꯂꯦ ꯍꯥꯏꯔꯒ ꯑꯃꯨꯛ ꯇꯧꯒꯦꯅ ꯈꯟꯖꯩ꯫ ꯑꯗꯨ ꯃꯁꯤꯒꯤ ꯑꯔꯣꯏꯕꯒꯤ ꯍꯣꯁꯄꯤꯇꯥꯂꯤꯇꯤ, ꯇꯨꯔꯤꯁ ꯒꯥꯏꯗ ꯑꯗꯨꯒ ꯀꯩꯅꯣꯒꯤ ꯅꯦꯆꯔ ꯀꯦꯝ ꯃꯦꯅꯦꯖꯃꯦꯟꯠꯁꯤꯗꯗꯤ ꯍꯧꯖꯤꯛ ꯃꯥꯔꯆꯀꯤ ꯈꯖꯤꯛ ꯆꯤꯟꯕꯒ ꯃꯌꯥꯝꯁꯤ ꯈꯤꯇꯪ ꯆꯤꯟꯅꯕꯅꯤꯅ ꯈꯖꯤꯛꯇꯪ ꯆꯣꯟꯊꯔꯒ ꯇꯧꯕꯅ ꯐꯒꯗ꯭ꯔꯥ ꯍꯥꯏꯅ ꯈꯜꯂꯤ꯫ ꯃꯗꯨꯗꯗꯤ ꯑꯩꯈꯣꯏꯅ ꯅꯣꯇꯤꯁ ꯊꯣꯛꯆꯈꯤꯕ ꯆꯞ ꯆꯥꯕ ꯑꯩꯈꯣꯏꯒꯤ ꯕꯦꯅꯤꯐꯤꯁꯔꯤ ꯍꯥꯏꯕ ꯇꯥꯔꯦ, ꯇ꯭ꯔꯦꯅꯤꯁꯤꯡꯁꯤ ꯈꯖꯤꯛꯇꯪ ꯈꯜꯂꯦ ꯍꯥꯏꯔꯒ ꯇꯧꯖꯅꯤꯡꯉꯤ꯫ ꯃꯔꯝꯗꯤ ꯑꯩꯈꯣꯏꯅ ꯀꯟꯅ ꯏꯟꯁꯇ꯭ꯔꯛꯁꯟ ꯄꯤꯕꯁꯤ ꯎꯗꯌꯟ ꯁꯦꯁꯟ ꯅꯝꯕꯔꯁꯤ ꯍꯥꯏꯕꯗꯤ ꯃꯤꯁꯤ ꯇꯁꯦꯡꯅ ꯑꯦꯟꯇꯔꯄ꯭ꯔꯤꯅꯔ ꯑꯃ ꯑꯣꯏꯕꯒꯤ ꯃꯥꯒꯤ ꯋꯥꯈꯜꯂꯣꯟ ꯂꯩꯕ ꯃꯤ ꯑꯃꯈꯛꯇ ꯇ꯭ꯔꯦꯅꯤꯡ ꯄꯤꯕꯒꯤ ꯋꯥꯐꯝꯁꯦ ꯔꯥꯝꯞꯀꯤ ꯃꯈꯥꯗ ꯀꯟꯅ ꯊꯝꯃꯤ꯫ ꯃꯔꯝꯗꯤ ꯇ꯭ꯔꯦꯅꯤꯡ ꯐꯪꯈ꯭ꯔꯦ ꯍꯥꯏꯔꯒ ꯃꯗꯨꯅ ꯃꯥꯒꯤ ꯇꯨꯡꯒꯤ ꯄꯨꯟꯁꯤꯗ ꯃꯔꯨꯝ ꯂꯦꯞꯆꯅꯕ, ꯑꯩꯒꯤ ꯁꯦꯟꯊꯣꯛ ꯂꯝꯕꯤ ꯂꯩꯅꯕ ꯊꯤꯔꯝꯂꯣꯝꯗ ꯆꯪꯁꯤꯟꯗꯅ ꯇ꯭ꯔꯦꯅꯤꯡ ꯐꯪꯂꯦ ꯍꯥꯏꯔꯒ ꯍꯦꯛ ꯑꯩꯈꯣꯏ ꯑꯔꯦꯝꯕꯗ ꯃꯥꯡꯈ꯭ꯔꯒꯗꯤ ꯁꯔꯀꯥꯔꯅ ꯄꯩꯁꯥ ꯄꯨꯊꯣꯛꯇꯅ ꯑꯗꯨꯒꯤ ꯁꯣꯝꯗꯁꯨ ꯃꯇꯝ ꯃꯥꯡꯉꯒ ꯀꯩꯅꯣ ꯇꯧꯔꯒ ꯃꯗꯨꯒꯤ ꯀꯥꯟꯅꯕꯗꯨ ꯐꯪꯍꯟꯅꯤꯡꯉꯤ꯫ ꯑꯩꯈꯣꯏꯅ ꯈꯟꯖꯕꯗꯤ ꯌꯥꯔꯒꯗꯤ ꯆꯥꯟꯗꯦꯜꯁꯤ ꯏꯟ ꯑꯦꯕ꯭ꯔꯤ ꯐꯤꯜ ꯆꯥꯎꯈꯠꯄ ꯂꯝꯗꯝ ꯑꯃ, ꯆꯥꯎꯈꯠꯄ ꯗꯤꯁꯇ꯭ꯔꯤꯛ ꯑꯃ ꯑꯣꯏꯅꯕꯒꯤ ꯄꯥꯟꯗꯝꯅꯤ꯫ ꯑꯗꯨꯅ ꯁꯤꯗ ꯑꯩꯈꯣꯏ ꯍꯟꯅ ꯍꯟꯅꯁꯨ ꯄꯟꯖꯩ, ꯃꯃꯥꯡꯗꯁꯨ ꯍꯥꯏꯕꯤꯈꯤꯕꯅꯤ, ꯕꯥꯎꯟꯗꯔꯤꯗꯁꯨ ꯑꯩ ꯃꯌꯥꯝ ꯑꯃ ꯂꯥꯛꯇꯅ ꯇꯨꯔꯤꯁꯅꯤ ꯍꯥꯏꯗꯅ, ꯇꯨꯔꯤꯁ ꯁ꯭ꯄꯣꯠꯅꯤ ꯍꯥꯏꯗꯅ ꯂꯥꯛꯑꯒ ꯇꯧꯔꯤꯕ, ꯃꯣꯏꯅꯁꯨ ꯌꯦꯡꯉꯤꯕ ꯃꯐꯝꯗꯨ ꯆꯥꯟꯗꯦꯜꯒ ꯀꯝꯄꯤꯌꯔ ꯇꯧꯕꯗ ꯀꯩꯁꯨ ꯆꯥꯟꯗꯦꯜ ꯅꯣꯞꯄ ꯅꯠꯇꯦ ꯍꯥꯏ꯫ But we need some invention, some ꯑꯩꯈꯣꯏꯒꯤ ꯑꯦꯛꯁꯇ꯭ꯔꯥ ꯑꯣꯏꯕ, ꯏꯅꯣꯚꯦꯇꯤꯚ ꯑꯣꯏꯕ ꯋꯥꯈꯜ ꯈꯔ ꯑꯩꯈꯣꯏ ꯊꯥꯖꯤꯟꯕ ꯑꯃ ꯆꯪꯉꯤ ꯍꯥꯏ꯫ ꯁꯤꯗ ꯐꯖꯔꯕ ꯂꯝꯗꯝꯁꯤꯗ ꯍꯧꯖꯤꯛ ꯑꯩꯈꯣꯏꯅ ꯑꯦꯟ.ꯑꯦꯜ. ꯇꯝꯐꯥ ꯍꯣꯏꯅ ꯑꯁꯤꯗ ꯄꯨꯈꯠꯄꯤꯔꯛꯏꯕꯁꯤꯁꯨ ꯇꯁꯦꯡꯅ ꯍꯥꯏꯔꯒ ꯌꯥꯝꯅ ꯑꯩꯈꯣꯏ ꯄꯨꯛꯅꯤꯡ ꯊꯧꯒꯠꯅꯤꯡꯉꯥꯏꯅꯤ꯫ ꯁꯨꯃꯥꯏꯅ ꯇꯧꯗꯅ ꯏꯁꯥ ꯏꯁꯥꯅ ꯍꯤꯔꯝ ꯈꯨꯗꯤꯡꯃꯛꯇ ꯆꯤꯡꯁꯨ ꯌꯥꯝ ꯐꯖꯕ ꯂꯩꯕ, ꯚꯦꯂꯤꯁꯨ ꯂꯩꯕ, ꯚꯦꯂꯤꯁꯨ ꯂꯩꯕ, ꯑꯗꯒꯤ ꯇꯨꯔꯦꯟꯁꯨ ꯆꯦꯟꯕ, ꯁꯤꯒꯨꯝꯕ ꯅꯦꯆꯔꯒꯤ ꯑꯣꯏꯕ ꯃꯌꯥꯝꯁꯤ ꯄꯨꯟꯅ ꯃꯐꯝ ꯑꯃꯗ ꯂꯩꯕ ꯍꯥꯏꯕꯁꯤꯗꯤ ꯑꯩꯈꯣꯏꯅ ꯄꯥꯛꯅ ꯊꯣꯛꯇꯦ꯫ ꯑꯗꯨꯅ ꯁꯤ ꯆꯥꯟꯗꯦꯜꯒꯤ ꯚꯦꯂꯤꯗ ꯁꯤꯒꯨꯝꯕ ꯌꯥꯝ ꯐꯖꯕ ꯅꯦꯆꯔꯦꯜꯒꯤ ꯑꯣꯏꯕ ꯐꯤꯆꯔꯁꯤꯡ ꯂꯩꯔꯝꯕꯁꯤꯗ ꯑꯩꯈꯣꯏꯅ ꯃꯗꯨꯕꯨ ꯍꯥꯔꯚꯦꯁ ꯇꯧꯕ ꯑꯃ, ꯃꯗꯨ ꯑꯩꯈꯣꯏꯅ ꯐꯖꯅ ꯇꯦꯞ ꯇꯧꯕ ꯑꯃ ꯆꯪꯉꯤ ꯍꯥꯏꯕ꯫ ꯃꯗꯨ ꯇꯧꯕ ꯌꯥꯅꯅꯕꯒꯤ ꯋꯥꯈꯜꯂꯣꯟꯗꯅꯤ ꯑꯩꯈꯣꯏꯅ ꯉꯁꯤ ꯁꯤꯒꯨꯝꯂꯕ ꯄ꯭ꯔꯣꯒ꯭ꯔꯥꯝ ꯑꯃ, ꯐꯣꯇꯣꯒ꯭ꯔꯥꯐꯤ, ꯚꯤꯗꯤꯑꯣꯒ꯭ꯔꯥꯐꯤ ꯇꯧꯖꯔꯤꯕꯁꯤ ꯉꯁꯤ ꯄ꯭ꯔꯦꯁꯤꯗꯦꯟꯠꯅꯁꯨ ꯉꯁꯥꯏ ꯍꯥꯏꯕꯤꯈ꯭ꯔꯦ꯫ ꯑꯩꯈꯣꯏꯒꯤ ꯈꯨꯠꯇꯗꯤ ꯂꯣꯏ ꯊꯣꯛꯇꯨꯅ ꯂꯩꯔꯕ ꯃꯣꯕꯥꯏꯜꯗ ꯂꯣꯏꯅꯃꯛ ꯚꯤꯗꯤꯑꯣꯒ꯭ꯔꯥꯐꯤꯁꯤ ꯃꯦꯒꯥ ꯄꯤꯛꯁꯦꯜ ꯋꯥꯡꯅ ꯋꯥꯡꯅ ꯌꯥꯝꯅ ꯀ꯭ꯋꯥꯂꯤꯇꯤ ꯂꯩꯕ, ꯔꯤꯖꯣꯂꯨꯁꯟ ꯌꯥꯝ ꯐꯖꯕ ꯌꯥꯝ ꯂꯩꯔꯦ ꯍꯥꯏꯅ ꯑꯩꯈꯣꯏ ꯇꯦꯛꯅꯤꯛ ꯈꯔ ꯑꯐꯕ ꯐꯣꯇꯣꯒ꯭ꯔꯥꯐꯔ ꯑꯣꯏꯕ ꯀꯥꯟꯗ ꯑꯩ ꯑꯦꯠꯂꯤꯁ ꯇ꯭ꯔꯦꯅꯤꯡ ꯈꯔ ꯆꯪꯉꯤ, ꯑꯗꯨꯒ ꯒꯥꯏꯗ ꯈꯔ, ꯔꯨꯜ ꯈꯔ, ꯅꯤꯌꯝ ꯈꯔ ꯆꯪꯉꯤ ꯍꯥꯏꯕ ꯃꯗꯨ ꯑꯩꯈꯣꯏ ꯈꯪꯕ ꯑꯃ ꯆꯪꯕ꯫ ꯑꯗꯒꯤ ꯁꯤꯒꯤ ꯃꯇꯥꯡꯁꯤꯗ ꯍꯧꯖꯤꯛ ꯁꯣꯁꯤꯌꯦꯜ ꯃꯦꯗꯤꯌꯥꯁꯤꯗ ꯑꯩꯈꯣꯏꯒꯤ ꯑꯥꯏꯟ ꯃꯌꯥꯝ ꯑꯃ ꯊꯣꯛꯑꯦ꯫ ꯑꯩ ꯍꯦꯛꯇ ꯀꯩꯒꯨꯝꯕ ꯑꯃ ꯅꯝꯃꯒ ꯃꯗꯨ ꯄꯪꯊꯥꯗꯁꯨ ꯊꯥꯒꯠꯄ ꯌꯥꯗꯦ ꯍꯥꯏꯁꯦ꯫ ꯀꯩꯒꯤꯅꯣ ꯃꯗꯨꯅ ꯁꯣꯁꯥꯏꯇꯤꯗ ꯀꯔꯤ ꯏꯝꯄꯦꯛ ꯄꯤꯔꯛꯀꯗꯒꯦ ꯍꯥꯏꯕꯁꯤꯒꯤ ꯃꯇꯥꯡꯗ ꯑꯩꯈꯣꯏ ꯔꯨꯜ ꯅꯤꯌꯣꯝ ꯈꯔꯁꯨ ꯑꯗꯨꯝ ꯂꯩ꯫ ꯑꯗꯨꯅ ꯍꯥꯏꯔꯤꯕ ꯅꯤꯌꯣꯝꯗꯨ ꯐꯥꯎꯕ ꯉꯁꯤꯒꯤ ꯑꯩꯈꯣꯏꯅ ꯂꯣꯏꯁꯤꯜꯂꯦ ꯂꯧꯖꯔꯤꯕ ꯇ꯭ꯔꯦꯅꯤꯡꯁꯤꯗ ꯃꯗꯨꯒꯨꯝꯕꯗꯨꯁꯨ ꯇꯝꯒꯗꯕꯅꯤ ꯍꯥꯏꯕ꯫ ꯑꯗꯨꯅ ꯑꯩꯈꯣꯏꯒꯤ ꯇ꯭ꯔꯦꯅꯤꯡꯁꯤꯡꯁꯤ ꯈꯖꯤꯛ ꯀꯔꯤ ꯍꯥꯏꯅꯤ, ꯁꯤ ꯄꯤꯔꯤꯕ ꯔꯥꯝꯒꯤ ꯀꯥꯡꯕꯨꯒ ꯑꯩꯈꯣꯏ ꯁꯤꯟꯒꯗꯧꯔꯤꯕ ꯑꯩꯈꯣꯏꯒꯤ ꯃꯔꯛꯇ ꯃꯇꯝ ꯆꯪꯁꯤꯟꯅꯕ ꯄꯣꯠ ꯑꯃ ꯂꯩ꯫ ꯁꯤꯒꯨꯝꯕ ꯇ꯭ꯔꯦꯅꯤꯡ ꯑꯃ ꯁꯤꯜꯂꯨ, ꯑꯗꯨꯒ ꯃꯗꯨꯗ ꯃꯤꯅꯁꯨ ꯌꯥꯎꯍꯜꯂꯨ, ꯐꯟꯅꯁꯨ ꯂꯩ, ꯑꯗꯨꯒ ꯁꯤꯅꯤ ꯁꯤꯅꯤ ꯍꯥꯏꯕꯁꯨ ꯂꯩꯇꯕ ꯇ꯭ꯔꯦꯅꯤꯡ꯫